78ꯂꯛ ꯁꯨꯕ ꯌꯦꯟꯗ꯭ꯔꯦꯝ ꯅꯨꯃꯤꯠꯀꯤ ꯅꯨꯡꯉꯥꯏꯔꯕ ꯊꯧꯔꯝ ꯑꯁꯤꯗ ꯃꯅꯤꯄꯨꯔꯒꯤ ꯅꯨꯡꯁꯤꯖꯔꯕ ꯄ꯭ꯔꯖꯥ ꯃꯤꯌꯥꯝꯗꯁꯨ ꯌꯥꯏꯐ ꯄꯥꯎꯖꯦꯜ ꯄꯤꯖꯔꯤ꯫ ꯔꯤꯂꯤꯐ ꯀꯦꯝꯞꯇ ꯑꯋꯥꯕ ꯀꯌꯥ ꯈꯥꯡꯗꯨꯅ ꯂꯩꯕꯤꯔꯤꯕꯤ ꯏꯃꯥ ꯏꯆꯥ, ꯏꯆꯤꯜ ꯏꯅꯥꯎ, ꯏꯆꯦ ꯏꯆꯜ ꯄꯨꯝꯅꯃꯛꯇꯁꯨ ꯑꯩ ꯅꯣꯂꯨꯛꯅ ꯅꯨꯡꯉꯥꯏꯕ ꯌꯥꯏꯐ ꯄꯥꯎꯖꯦꯜ ꯄꯤꯖꯔꯤ꯫ ꯀꯠꯊꯣꯛꯄ ꯑꯃꯗꯤ ꯂꯩꯕꯥꯛ ꯅꯨꯡꯁꯤꯕꯒꯤ ꯋꯥꯈꯜꯂꯣꯟꯒ ꯂꯣꯏꯅꯅ ꯚꯥꯔꯠꯀꯤ ꯃꯤꯌꯥꯝꯅ ꯕ꯭ꯔꯤꯇꯤꯁꯀꯤ ꯃꯥꯌꯣꯛꯇ ꯂꯥꯟꯊꯦꯡꯅꯈꯤ꯫ ꯚꯥꯔꯠꯋꯥꯁꯤ ꯈꯨꯗꯤꯡꯃꯛꯅ ꯅꯤꯡꯇꯝꯕ ꯐꯪꯈꯤꯕ 78ꯂꯛ ꯁꯨꯕ ꯄꯥꯂꯟ ꯊꯧꯔꯝ ꯑꯁꯤ ꯂꯩꯕꯥꯛ ꯁꯤꯟꯕ ꯊꯨꯡꯅ ꯄꯥꯡꯊꯣꯛꯅꯔꯤ꯫ ꯚꯥꯔꯠꯄꯨ ꯆꯥꯎꯈꯠꯄ ꯃꯥꯡꯖꯤꯜ ꯊꯥꯕ ꯂꯩꯕꯥꯛ ꯑꯃ ꯑꯣꯏꯍꯟꯕꯗ ꯃꯤꯄꯨꯝ ꯈꯨꯗꯤꯡꯃꯛꯀꯤ ꯊꯧꯗꯥꯡ ꯌꯥꯝꯅ ꯆꯥꯎꯏ ꯍꯥꯏꯕ ꯋꯥꯈꯜꯂꯣꯟ ꯑꯁꯤ ꯑꯩ ꯊꯝꯖꯒꯦ꯫ ꯄꯥꯂꯟ ꯊꯧꯔꯝ ꯑꯁꯤꯗ ꯚꯥꯔꯠꯀꯤ ꯃꯤꯌꯥꯝꯒꯤ ꯊꯣꯏꯗꯣꯛ ꯍꯦꯟꯗꯣꯛꯂꯕ ꯏꯇꯤꯍꯥꯁ, ꯁꯪꯁꯀ꯭ꯔꯤꯇꯤ ꯑꯃꯗꯤ ꯆꯥꯎꯈꯠ ꯊꯧꯔꯥꯡ ꯑꯃꯁꯨꯡ ꯃꯁꯛ ꯊꯣꯛꯅ ꯃꯥꯏ ꯄꯥꯛꯈꯤꯕ ꯀꯌꯥ ꯎꯠꯊꯣꯛꯂꯤ꯫ ꯊꯧꯔꯝ ꯑꯁꯤ ꯕꯤꯛꯁꯤꯠ ꯚꯥꯔꯠ, ꯍꯥꯏꯕꯗꯤ ꯗꯤꯕꯂꯞ ꯏꯟꯗꯤꯌꯥ ꯍꯥꯏꯔꯤꯕ ꯋꯥꯈꯜꯂꯣꯟꯒꯤ ꯌꯨꯝꯐꯝ ꯑꯣꯏꯗꯨꯅ ꯃꯥꯡꯖꯤꯜ ꯊꯥꯕ ꯂꯩꯕꯥꯛ ꯑꯃ ꯑꯣꯏꯍꯟꯅꯕꯒꯤ ꯄꯥꯟꯗꯝꯗ ꯄꯥꯡꯊꯣꯛꯂꯤꯕꯅꯤ꯫ ꯃꯄꯥꯡꯒꯜ ꯀꯟꯕ ꯕ꯭ꯔꯤꯇꯤꯁꯀꯤ ꯃꯤꯅꯥꯏ ꯃꯅꯨꯡ ꯊꯥꯗꯠꯇꯨꯅ ꯚꯥꯔꯠ ꯑꯃꯗꯤ ꯃꯅꯤꯄꯨꯔꯗꯒꯤ ꯇꯥꯟꯊꯣꯛꯅꯕ ꯅꯤꯡꯇꯝ ꯏꯍꯧꯗ ꯂꯝꯗꯝ ꯑꯁꯤꯒꯤꯁꯨ ꯑꯊꯧꯕ ꯑꯊꯧꯕꯤ ꯀꯌꯥ ꯌꯥꯎꯈꯤ꯫ ꯇꯨꯡꯒꯤ ꯃꯤꯔꯣꯜꯒꯤꯗꯃꯛꯇ ꯂꯥꯟꯊꯦꯡꯅꯈꯤꯕ ꯑꯊꯧꯕ ꯑꯊꯧꯕꯤꯁꯤꯡ ꯑꯗꯨꯒꯤ ꯃꯐꯝꯗ ꯑꯩꯈꯣꯏꯅ ꯏꯀꯥꯏ ꯈꯨꯝꯅꯕ ꯎꯠꯆꯔꯤ꯫ ꯉꯁꯤ ꯑꯁꯤꯒꯨꯝꯕ 78ꯂꯛ ꯁꯨꯕ ꯏꯟꯗꯤꯄꯦꯟꯗꯦꯟꯁ ꯗꯦ ꯅꯨꯃꯤꯠꯁꯤꯗ ꯑꯩꯅ ꯃꯅꯤꯄꯨꯔ ꯃꯤꯌꯥꯝꯗ ꯑꯩꯅ ꯋꯥꯐꯝ ꯈꯔ ꯐꯣꯡꯗꯣꯛꯆꯅꯤꯡꯉꯤ꯫ ꯃꯗꯨꯗꯤ ꯃꯅꯤꯄꯨꯔꯗ ꯍꯧꯖꯤꯛ ꯊꯣꯛꯂꯤꯕ ꯇꯪꯗꯨ ꯂꯩꯇꯥꯗꯕ ꯊꯧꯗꯣꯛ ꯑꯁꯤ ꯌꯥꯝꯅ ꯅꯨꯡꯉꯥꯏꯇꯕ ꯊꯧꯗꯣꯛ ꯑꯃꯅꯤ꯫ ꯃꯁꯤꯕꯨ ꯑꯣꯚꯔꯀꯝ ꯇꯧꯕ, ꯃꯁꯤꯕꯨ ꯂꯥꯛꯁꯤꯟꯕ, ꯑꯗꯨꯒ ꯁꯥꯟꯇꯤ ꯄꯨꯔꯛꯅꯕ ꯍꯣꯠꯅꯕ ꯑꯁꯤ ꯑꯩꯈꯣꯏ ꯈꯨꯗꯤꯡꯃꯛꯀꯤ ꯂꯦꯡꯗ꯭ꯔꯕ ꯏꯊꯧꯅꯦꯅ ꯂꯧꯃꯤꯟꯅꯁꯤ꯫ ꯃꯁꯤꯒꯨꯝꯕ ꯂꯩꯕꯥꯛꯀꯤ ꯑꯣꯏꯕ ꯑꯆꯧꯕ ꯏꯁꯨꯁꯤꯗ ꯑꯩꯈꯣꯏ ꯑꯃꯒ ꯑꯃꯒ ꯍꯨꯟꯅꯕ, ꯑꯃꯒ ꯑꯃꯒ ꯉꯥꯡꯅꯕꯒꯤ ꯃꯍꯨꯠꯇ ꯐꯝꯃꯤꯟꯅꯔꯀꯥꯟꯗ ꯇꯁꯦꯡꯅ ꯊꯣꯛꯏꯕ ꯏꯁꯨꯁꯤ ꯀꯔꯤꯅꯣ, ꯀꯗꯥꯏꯗꯒꯤ ꯍꯧꯔꯛꯄꯅꯣ, ꯀꯔꯤ ꯇꯧꯕꯗꯒꯤ ꯇꯧꯔꯛꯈꯤꯕꯅꯣ ꯍꯥꯏꯕ ꯃꯗꯨꯒꯤ ꯋꯥꯈꯜꯂꯣꯟꯗꯨ ꯇꯥꯃꯤꯟꯅꯔꯕ ꯃꯇꯨꯡꯗ ꯀꯃꯥꯏꯅ ꯇꯧꯗꯅ ꯁꯣꯜꯕ ꯇꯧꯁꯤꯒꯦ ꯍꯥꯏꯗꯅ ꯑꯗꯨꯗ ꯆꯪꯁꯤꯟꯕ ꯇꯨꯡ ꯊꯦꯡꯅꯔꯤꯕ ꯂꯥꯟꯁꯦ ꯃꯅꯤꯄꯨꯔ ꯊꯨꯒꯥꯏꯒꯦ ꯍꯥꯏꯕ ꯀꯥꯡꯕꯨꯒ ꯃꯅꯤꯄꯨꯔ ꯊꯨꯒꯥꯏꯕ ꯌꯥꯔꯣꯏ ꯍꯥꯏꯕ ꯀꯥꯡꯕꯨ ꯑꯅꯤꯈꯛꯇꯅꯤ꯫ ꯑꯗ ꯔꯥꯖꯅꯤꯇꯤꯒꯤ ꯈꯨꯗꯣꯡꯆꯥꯕ ꯂꯧꯔꯒ ꯃꯅꯤꯄꯨꯔ ꯊꯨꯒꯥꯏꯒꯦꯅ ꯍꯥꯏꯔꯤꯕ ꯀꯥꯡꯕꯨꯗꯨꯒ ꯆꯠꯃꯤꯟꯅꯕꯁꯨ ꯃꯥꯟꯕꯒꯨꯝꯕꯒꯤ ꯃꯑꯣꯡ, ꯆꯠꯃꯤꯟꯅꯗꯕꯁꯨ ꯃꯥꯟꯕꯒꯤ ꯃꯑꯣꯡ ꯇꯧꯔꯀꯥꯟꯗ ꯃꯅꯤꯄꯨꯔꯒꯤ ꯄ꯭ꯔꯖꯥ ꯃꯤꯌꯥꯝꯕꯨ ꯀꯣꯏꯂꯩ ꯂꯩꯗꯅ ꯁꯥꯟꯅꯅꯕ ꯍꯣꯠꯅꯔꯤꯕ ꯄꯣꯂꯤꯇꯤꯀꯦꯜ ꯑꯦꯖꯦꯟꯗꯥ ꯃꯗꯨꯗꯒꯤ ꯂꯥꯞꯊꯣꯛꯍꯟꯅꯤꯡꯉꯤ꯫ ꯃꯅꯤꯄꯨꯔꯒꯤ ꯁꯤꯔꯕ ꯇꯥꯟꯖꯥꯁꯤꯗ ꯏꯃꯥ ꯂꯩꯕꯥꯛ ꯃꯅꯤꯄꯨꯔꯁꯦ ꯄꯨꯟꯅ ꯅꯨꯡꯁꯤ ꯆꯥꯟꯅꯅ ꯑꯃꯠꯇ ꯑꯣꯏꯅ ꯊꯝꯕ, ꯂꯩꯍꯟꯕ, ꯑꯗꯨꯒ ꯃꯅꯤꯄꯨꯔꯁꯤꯗ ꯂꯩꯍꯧꯔꯒ ꯂꯩꯔꯛꯂꯕ ꯃꯅꯤꯄꯨꯔ ꯁꯔꯀꯥꯔꯅ ꯁꯛꯈꯪꯂꯕ ꯇ꯭ꯔꯥꯏꯕ ꯏꯆꯤꯜ ꯏꯅꯥꯎꯁꯤꯡ ꯄꯨꯟꯅ ꯃꯩꯇꯩ ꯌꯥꯎ ꯇ꯭ꯔꯥꯏꯕ 34 ꯍꯥꯏꯔꯤꯕ ꯑꯗꯨꯒꯨꯝꯕ ꯂꯩꯍꯧꯔꯒ ꯂꯩꯃꯤꯟꯅꯔꯛꯄ ꯏꯆꯤꯜ ꯏꯅꯥꯎꯁꯤꯡ ꯑꯗꯣ ꯃꯗꯨꯒꯤ ꯃꯅꯤꯄꯨꯔꯅꯤ꯫ ꯗꯤꯁꯇ꯭ꯔꯤꯛ ꯈꯔꯗ ꯈꯖꯤꯛꯇꯪ ꯏꯐꯔꯠ ꯄꯤꯕ ꯃꯇꯝꯗ ꯁꯥꯟꯇꯤ ꯄꯨꯔꯛꯄ ꯉꯝꯈ꯭ꯔꯦ꯫ ꯑꯇꯩ ꯋꯥꯔꯧꯔꯤꯕ ꯗꯤꯁꯇ꯭ꯔꯤꯛ ꯑꯃꯅꯤꯁꯦ ꯑꯩꯈꯣꯏ ꯄꯨꯟꯅ ꯏꯟꯁꯤꯟꯅꯕ ꯌꯥꯗꯕ, ꯏꯟꯁꯤꯟꯅꯕ ꯅꯥꯀꯟꯗ ꯁꯤꯗꯩꯗ ꯍꯣꯏ ꯍꯣꯏ ꯅꯠꯇ꯭ꯔꯒ ꯅꯥꯀꯟꯗ ꯏꯟꯁꯤꯟꯅꯕ ꯅꯠꯇꯕ, ꯊꯃꯣꯏ ꯁꯦꯡꯅ ꯁ꯭ꯔꯤ ꯒꯣꯕꯤꯟꯗꯒꯤ ꯃꯃꯥꯡꯗ ꯌꯨꯝꯊꯣꯡ ꯄꯥꯈꯪꯕꯒꯤ ꯃꯃꯥꯡꯗ ꯋꯥꯁꯤꯟꯅꯔꯀꯥꯟꯗ ꯍꯧꯕ ꯃꯇꯝꯗ ꯃꯅꯤꯄꯨꯔꯗ ꯁꯥꯟꯇꯤ ꯍꯥꯏꯕ ꯍꯥꯏꯁꯦ ꯌꯥꯝ ꯊꯨꯅ ꯉꯝꯒꯗꯕ ꯄꯣꯠꯁꯛ ꯑꯃꯅꯤ꯫ ꯑꯩꯈꯣꯏ ꯇꯧꯕ ꯑꯩꯈꯣꯏ ꯃꯁꯦꯟ ꯂꯤꯡꯖꯦꯜ ꯃꯥꯟꯅꯕ ꯇꯥꯏ, ꯋꯥꯈꯜ ꯃꯥꯟꯅꯕ ꯇꯥꯏ, ꯃꯣꯠ ꯃꯥꯟꯅꯕ ꯇꯥꯏ, ꯅꯥꯀꯟꯗꯒꯤ ꯁꯤꯡꯖꯦꯜ ꯁꯥꯟꯅꯗꯕ ꯇꯥꯏ, ꯆꯨꯔꯤꯌꯥ ꯈꯦꯔꯦꯡꯒꯤ ꯍꯩꯅꯕꯤ ꯊꯥꯗꯣꯛꯄ ꯇꯥꯏ, ꯃꯔꯩꯕꯥꯛ ꯃꯖꯥꯇꯤ ꯌꯣꯜꯂꯒ ꯆꯥꯕꯒꯤ ꯍꯩꯅꯕꯤ ꯊꯥꯗꯣꯛꯄ ꯇꯥꯏ꯫ ꯑꯩꯒꯤ ꯀꯥꯟꯅꯕꯒꯤꯗꯃꯛꯇ, ꯑꯩꯒꯤ ꯐꯝꯒꯤꯗꯃꯛꯇ, ꯄꯩꯁꯥ ꯈꯔꯒꯤꯗꯃꯛꯇ ꯅꯠꯇ꯭ꯔꯒꯅ ꯑꯩꯒꯤ ꯈꯔ ꯅꯨꯡꯉꯥꯏꯅꯕꯒꯤꯗꯃꯛꯇ ꯌꯦꯠꯅꯕ ꯂꯧꯊꯣꯛꯄ ꯇꯥꯏ꯫ ꯑꯗꯨ ꯑꯣꯏꯔꯒꯗꯤ ꯃꯅꯤꯄꯨꯔꯗ ꯁꯥꯟꯇꯤ ꯄꯨꯔꯛꯄꯁꯦ ꯈꯨꯗꯛꯇ ꯄꯨꯔꯛꯄ ꯉꯝꯒꯅꯤ ꯍꯥꯏꯕꯒꯤ ꯊꯥꯖꯕ ꯑꯩꯉꯣꯟꯗ ꯂꯩ꯫ ꯑꯩꯈꯣꯏ ꯂꯩꯔꯤꯕ ꯑꯩꯈꯣꯏ ꯇꯤꯝ, ꯁꯔꯀꯥꯔꯁꯤꯒꯤ ꯂꯩꯔꯤꯕ ꯃꯤꯅꯤꯁꯇꯔ, MLA ꯑꯩꯈꯣꯏ ꯄꯨꯟꯅ ꯑꯩꯈꯣꯏ ꯆꯞ ꯆꯥꯅ ꯑꯩꯈꯣꯏ ꯋꯥꯁꯛ ꯂꯧꯃꯤꯟꯅꯔꯦ꯫ ꯋꯥꯠꯂꯤꯕ ꯇꯥꯡ ꯆꯍꯤ 2.5ꯒꯤ ꯃꯇꯝꯁꯤꯗ ꯃꯥꯡꯈꯤꯕ ꯆꯍꯤ ꯑꯃꯁꯦ ꯐꯨꯒꯠꯂꯒ ꯍꯥꯟꯅꯒꯤ ꯃꯅꯤꯄꯨꯔ ꯑꯗꯨꯃꯥꯏꯅ ꯆꯞ ꯆꯥꯅ ꯆꯥꯎꯈꯠꯄꯒꯤ ꯂꯝꯖꯦꯟꯗ, ꯑꯗꯨꯒ ꯃꯥꯏꯀꯩꯗ ꯂꯥꯏꯔ ꯑꯋꯥ ꯑꯅꯥ ꯃꯌꯥꯝꯁꯤꯡꯒꯤ ꯃꯇꯦꯡ ꯄꯥꯡꯕꯒꯤ ꯂꯝꯖꯦꯟꯗ ꯑꯩꯈꯣꯏ ꯁꯣꯠꯊꯕ ꯂꯩꯇꯅ ꯍꯣꯠꯅꯒꯅꯤ ꯍꯥꯏꯕ ꯑꯩꯈꯣꯏ ꯄꯨꯟꯅ ꯋꯥꯁꯛꯃꯤꯟꯅꯔꯒ ꯑꯩꯈꯣꯏ ꯊꯕꯛ ꯇꯧꯕ ꯍꯧꯔꯦ꯫ ꯃꯌꯥꯝꯅꯁꯨ ꯁꯍꯌꯣꯒ ꯄꯤꯕꯤꯌꯨ ꯍꯥꯏꯕ ꯋꯥꯐꯝ ꯑꯁꯤ ꯊꯝꯖꯔꯒ ꯑꯩ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯖꯥꯏ ꯍꯤꯟꯗ! Combined PDF contest of Imphal West and Imphal East. BSF contingent ꯍꯧꯖꯤꯛ ꯁꯂꯥꯃꯤ ꯄꯤꯈ꯭ꯔꯦ꯫ ꯃꯇꯨꯡꯗ ꯂꯦꯡꯁꯤꯟꯕꯤꯔꯛꯂꯤꯕ ꯑꯁꯤ CRPF contingent ꯍꯧꯖꯤꯛ ꯁꯂꯥꯃꯤ ꯄꯤꯈ꯭ꯔꯦ꯫ 9 Indian ꯃꯍꯤꯂꯥ contingent ꯍꯧꯖꯤꯛ ꯁꯂꯥꯃꯤ ꯄꯤꯈ꯭ꯔꯦ꯫ ꯃꯇꯨꯡꯗ ꯆꯪꯁꯤꯟꯕꯤꯔꯛꯂꯤꯕ Combined Civil Police Manipur Fire Service. 65th Manipur Girls Battalion NCC ꯍꯧꯖꯤꯛ ꯁꯂꯥꯃꯤ ꯄꯤꯈ꯭ꯔꯦ꯫ CC Higher Secondary School ꯍꯧꯖꯤꯛ ꯁꯂꯥꯃꯤ ꯄꯤꯈ꯭ꯔꯦ꯫ ꯃꯇꯨꯡꯗ ꯆꯪꯁꯤꯟꯕ ꯁ꯭ꯀꯨꯜ ꯁꯂꯥꯃꯤ ꯄꯤꯈ꯭ꯔꯦ꯫ ꯍꯧꯖꯤꯛ ꯆꯪꯁꯤꯜꯂꯛꯂꯤꯕ ꯑꯁꯤ Johnstone Higher Secondary School, O Akash Jessica Devi, class 11 science command ꯇꯧꯗꯨꯅ ꯍꯧꯖꯤꯛ ꯆꯪꯁꯤꯜꯂꯛꯂꯤ꯫ Wagai High School! ꯋꯥꯡꯈꯩ ꯍꯥꯏ ꯁ꯭ꯀꯨꯜ ꯍꯧꯖꯤꯛ ꯁꯂꯥꯃꯤ ꯄꯤꯈ꯭ꯔꯦ꯫ ꯚꯥꯔꯠꯀꯤ